Production. Good morning everyone. ꯃꯌꯥꯝ, ꯍꯧꯖꯤꯛꯁꯦ ꯑꯌꯨꯛꯀꯤ ꯄꯨꯡ 9:30ꯔꯣꯝ ꯇꯥꯔꯦꯕꯀꯣ꯫ ꯑꯗꯣ ꯉꯁꯤꯗꯤ ꯈ꯭ꯔꯤꯁꯃꯥꯁ ꯅꯨꯃꯤꯠꯅꯦꯕꯀꯣ꯫ ꯑꯗꯣ ꯉꯥꯏꯍꯥꯛ ꯃꯄꯥꯟꯗ ꯀꯣꯏꯕ, ꯀꯣꯏꯕꯗꯤ ꯅꯠꯇꯦꯅꯦ, ꯑꯗꯨꯝ ꯉꯥꯏꯍꯥꯛ ꯊꯣꯛꯎꯒꯦ ꯍꯥꯏ ꯇꯧꯕꯅꯦꯕ꯫ ꯑꯗꯨꯝ ꯀꯣꯏꯕ ꯍꯥꯏꯇꯥꯔꯦ꯫ ꯑꯗꯣ ꯀꯩꯀꯩ ꯑꯗꯨꯝ ꯀꯩꯀꯩ ꯌꯦꯡꯍꯟꯕ ꯌꯥꯕꯗꯣ ꯑꯗꯨꯝ ꯌꯦꯡꯍꯟꯖꯔꯛꯀꯦ ꯃꯄꯥꯟ ꯊꯣꯛꯑꯕꯅꯤꯅꯀꯣ꯫ ꯑꯗꯣ ꯌꯦꯡꯁꯤ, ꯑꯩꯈꯣꯏ ꯍꯧꯖꯤꯛ ꯊꯣꯛꯎꯒꯦꯕꯀꯣ꯫ ꯑꯗꯣ ꯑꯌꯨꯛꯀꯤꯁꯤ ꯄꯨꯡ 9:30 ꯇꯥꯔꯦ, ꯊꯣꯛꯄ ꯌꯥꯔꯦ ꯍꯧꯖꯤꯛ꯫ ꯈꯔ ꯉꯟꯅ ꯍꯜꯂꯛꯇꯣꯏꯅꯦꯕꯀꯣ꯫ ꯑꯗꯣ ꯃꯌꯥꯝ, ꯑꯩꯈꯣꯏ ꯆꯠꯂꯨꯈꯤꯒꯦ꯫ ꯀꯣꯏꯆꯥꯏ ꯆꯥꯏꯔꯦ꯫ ꯂꯥꯛꯑ ꯂꯣꯏꯁꯤꯟꯗꯣꯏꯅꯤ ꯇꯧꯔꯤꯁꯤ꯫ ꯆꯠꯁꯤꯔꯣ? ꯑꯗꯣ ꯃꯌꯥꯝ, ꯑꯩꯈꯣꯏ ꯕꯁ ꯇꯣꯡꯅ ꯂꯥꯛꯑꯦꯕꯀꯣ꯫ ꯃꯣꯏꯁꯤꯒꯗꯤ ꯕꯁ ꯇꯣꯡꯕꯁꯦ ꯌꯥꯝ ꯅꯨꯡꯉꯥꯏ꯫ ꯀꯩꯅꯣ ꯍꯥꯏꯗꯤ ꯃꯤꯁꯦ ꯏꯀꯣꯝ ꯀꯣꯝꯃꯤ, ꯑꯗꯨꯒ ꯅꯨꯄꯥꯒ ꯅꯨꯄꯤꯒꯁꯨ ꯄꯨꯟꯗꯦꯕꯀꯣ꯫ ꯃꯃꯥꯡꯗꯅ ꯅꯨꯄꯤꯒꯤ ꯁꯤꯠ, ꯑꯗꯒꯤ ꯃꯅꯤꯡꯗꯅ ꯅꯨꯄꯥꯒꯤ ꯁꯤꯠꯅꯦꯕꯀꯣ꯫ ꯅꯨꯄꯥ ꯅꯨꯄꯤꯒ ꯄꯨꯟꯗꯦꯕꯅꯦꯀꯣ ꯃꯌꯥꯝ꯫ ꯑꯗꯣ ꯑꯩꯈꯣꯏ ꯆꯠꯂꯤꯁꯦ ꯃꯐꯝ ꯀꯥꯏꯗꯅꯣꯗꯤ ꯈꯪꯗꯦ, ꯑꯩꯈꯣꯏ ꯃꯤꯁꯇꯔꯅ ꯄꯨꯖꯟꯕꯤꯃꯦꯕꯀꯣ ꯃꯌꯥꯝ꯫ ꯑꯗꯣ ꯃꯌꯥꯝ, ꯍꯧꯖꯤꯛ ꯑꯩꯒꯤ ꯏꯇꯥ ꯑꯃ ꯎꯅꯔꯦ, ꯒꯥꯔꯤꯗꯩ ꯀꯨꯝꯊꯕꯒꯅꯦ꯫ ꯑꯩꯒꯤ ꯏꯇꯥ, ꯏꯆꯦ ꯍꯥꯏꯒꯗ꯭ꯔꯥ, ꯑꯃ ꯎꯅꯔꯦ ꯃꯌꯥꯝ꯫ ꯑꯗꯨ ꯌꯦꯡꯁꯤ꯫ ꯃꯌꯥꯝ, ꯑꯩꯈꯣꯏ ꯍꯧꯖꯤꯛ ꯌꯧꯔꯛꯑꯦꯕꯀꯣ꯫ ꯑꯗꯣ ꯑꯩꯈꯣꯏꯅ ꯈ꯭ꯔꯤꯁꯃꯥꯁꯀꯤ ꯀꯣꯏꯕ ꯆꯠꯇꯣꯔꯦ ꯍꯥꯏꯅ ꯑꯩꯒ ꯃꯣꯅꯣꯒꯅ ꯂꯥꯛꯏꯅꯦꯕꯀꯣ꯫ ꯑꯗꯣ ꯀꯥꯏꯗ ꯑꯣꯏꯔꯝꯃꯦꯅ ꯍꯥꯏꯕꯗꯨꯒ ꯑꯩꯈꯣꯏ ꯃꯣꯏ ꯃꯄꯥꯒꯤ ꯑꯣꯐꯤꯁꯀꯤ ꯃꯅꯥꯛꯇ ꯁꯤꯒꯤ ꯒꯅꯦꯁ ꯕꯕꯥ ꯑꯆꯧꯕꯁꯦ ꯂꯩꯕꯀꯣ꯫ ꯑꯗꯣ ꯃꯥꯅ ꯆꯠꯊꯣꯛ ꯆꯠꯁꯤꯟꯗ ꯑꯩꯈꯣꯏꯕꯨ ꯄꯨꯔꯛꯑꯒ ꯈꯨꯔꯨꯝꯍꯟꯒꯅꯤ ꯍꯥꯏꯔꯝꯃꯦ ꯍꯥꯏꯌꯦ꯫ ꯑꯗꯨꯅ ꯑꯩꯈꯣꯏꯁꯦ ꯃꯥꯒꯤ ꯁꯨꯇꯤ ꯐꯪꯕꯗꯨ ꯈꯨꯔꯨꯝꯕ ꯄꯨꯔꯛꯏꯕꯅꯦꯕꯀꯣ꯫ ꯑꯗꯣ ꯃꯌꯥꯝ, ꯌꯥꯝ ꯆꯥꯎꯗꯤ ꯌꯥꯝ ꯆꯥꯎꯔꯝꯃꯤ, ꯐꯁꯨ ꯌꯥꯝ ꯐꯖꯔꯝꯃꯦꯕꯀꯣ꯫ ꯑꯗꯣ ꯂꯥꯏꯕꯛ ꯊꯤꯕ ꯍꯥꯏꯒꯗ꯭ꯔꯥ ꯈꯪꯗꯦ, ꯀꯩꯅꯣ ꯇꯧꯗ꯭ꯔꯦꯕꯀꯣ꯫ ꯄꯨꯡ 6ꯇꯩꯅ ꯄꯨꯡ 10 ꯐꯥꯎꯇꯅꯦ ꯑꯩ ꯍꯥꯡꯉꯤꯁꯦ, ꯑꯇꯩ ꯃꯇꯝꯗ ꯍꯥꯡꯗꯦ ꯍꯥꯏꯌꯦꯀꯣ꯫ ꯑꯗꯨꯅ ꯈꯨꯔꯨꯝꯕꯗꯤ ꯐꯪꯗ꯭ꯔꯦ, ꯑꯗꯨꯝ ꯃꯄꯥꯟꯗꯩ ꯈꯨꯔꯨꯝꯃꯦꯕꯀꯣ ꯃꯌꯥꯝ꯫ ꯃꯌꯥꯝ, ꯑꯩꯈꯣꯏ ꯍꯧꯖꯤꯛꯅꯦ ꯒꯅꯦꯁ ꯕꯕꯥ ꯈꯨꯔꯨꯝꯕ ꯂꯣꯏꯔꯦ꯫ ꯑꯗꯨꯗꯒꯤ ꯍꯣꯇꯦꯜ ꯍꯧꯖꯤꯛꯀ ꯆꯪꯉꯛꯏꯕ ꯀꯩꯅꯣꯝꯃ ꯆꯥꯒꯦ ꯍꯥꯏꯅꯅꯦꯀꯣ꯫ ꯑꯗꯨꯒ ꯈꯪꯗꯦ, ꯑꯌꯨꯛꯀꯤ ꯀꯩꯁꯨꯝ ꯆꯥꯔꯛꯇ꯭ꯔꯦ ꯉꯁꯤꯗꯤ, ꯈꯔ ꯉꯟꯅ ꯊꯣꯛꯂꯛꯄꯗꯨꯒꯀꯣ꯫ ꯑꯗꯨꯅ ꯀꯩꯅꯣꯝꯃ ꯆꯥꯔꯒꯦ꯫ ꯑꯗꯨꯒ ꯆꯥꯛꯇꯤ ꯌꯨꯝꯗ ꯆꯥꯔꯨꯅꯦꯕꯀꯣ꯫ ꯑꯗꯣ ꯑꯩꯅ ꯈꯪꯗꯅ ꯁꯤꯁꯦ ꯂꯧꯔꯣꯏꯅ ꯍꯥꯏꯔꯨꯔꯦ ꯃꯣꯏ ꯃꯄꯥꯗꯀꯣ꯫ ꯑꯗꯣ ꯀꯔꯤ ꯉꯧꯕꯅꯣ ꯈꯪꯗ꯭ꯔꯦꯕꯀꯣ꯫ ꯑꯩꯗꯤ ꯆꯥꯅꯤꯡꯗ꯭ꯔꯦ꯫ ꯑꯗꯣ ꯀꯩ ꯀꯩꯅꯣ ꯂꯩꯕꯅ ꯃꯌꯥꯝ ꯂꯩꯕꯨꯗꯤ ꯂꯩꯌꯦꯕꯀꯣ꯫ ꯑꯗꯣ ꯍꯩꯅꯗꯣꯏꯔꯥ ꯍꯩꯅꯔꯣꯏꯗ꯭ꯔꯗꯤ ꯈꯪꯗꯦꯕꯀꯣ ꯃꯌꯥꯝ꯫ ꯑꯗꯣ ꯌꯦꯡꯁꯤ, ꯑꯩꯗꯤ ꯄꯨꯔꯤꯗꯨꯃ ꯍꯥꯏꯈ꯭ꯔꯦꯕꯀꯣ꯫ ꯃꯣꯅꯣꯗꯤ ꯗꯣꯁꯥ ꯂꯧꯔꯦ ꯁꯤꯒ꯫ ꯑꯗ ꯃꯣꯏ ꯃꯄꯥꯗꯤ ꯑꯗꯨꯝ ꯆꯥꯛꯇꯣ ꯈꯔ ꯆꯥꯖꯔꯅꯤ, ꯄꯨꯔꯤꯗꯨꯁꯨ ꯑꯩꯒ ꯃꯥꯒ ꯆꯥꯃꯤꯟꯅꯔ ꯂꯣꯏꯔꯦꯕꯀꯣ꯫ ꯑꯩꯗꯤ ꯌꯥꯝꯅꯁꯨ ꯆꯥ ꯉꯝꯗꯦꯕ꯫ ꯁꯤꯅꯤ ꯃꯌꯥꯝ, ꯃꯣꯅꯣꯒꯤ ꯗꯣꯁꯥ, ꯃꯣꯏ ꯃꯄꯥꯒꯤ ꯁꯤ ꯆꯥꯖꯔꯅꯤ꯫ ꯑꯗꯣ ꯑꯩꯒꯤ ꯄꯨꯔꯤ ꯄꯨꯔꯛꯄ꯫ ꯃꯌꯥꯝ, ꯑꯩꯒꯤꯗꯤ ꯄꯨꯔꯤ ꯑꯣꯏꯅ ꯄꯨꯔꯛꯑꯦ, ꯑꯇꯩꯗꯤ ꯍꯩꯅꯗꯦ꯫ ꯅꯪ ꯆꯥꯛꯁꯦ꯫ ꯍꯥ? ꯆꯥꯛꯁꯦ ꯅꯪ ꯂꯧꯔꯤꯅꯦꯕ꯫ ꯑꯩꯅ? ꯅꯪ ꯔꯥꯏꯁ ꯄꯨꯔꯛꯑꯣ꯫ ꯍꯩꯅꯗ꯭ꯔꯁꯨ ꯈꯤꯇꯪ ꯆꯥꯔꯣꯕ꯫ ꯑꯗꯩ ꯈꯤꯇꯪ ꯆꯥꯔꯣ꯫ ꯑꯗꯣ ꯃꯌꯥꯝ ꯑꯩꯈꯣꯏ ꯍꯧꯖꯤꯛ ꯆꯠꯅꯕ ꯇꯧꯔꯒꯦꯕꯀꯣ꯫ ꯄꯨꯡ 12:30ꯔꯣꯝ ꯇꯥꯔꯦꯕ꯫ ꯕꯕꯥ ꯍꯣꯏꯗꯣ ꯉꯥꯏꯍꯥꯛꯇꯪ ꯆꯪꯗꯣꯏꯅꯦꯕꯀꯣ꯫ ꯃꯌꯥꯝ ꯑꯩꯈꯣꯏ ꯍꯧꯖꯤꯛ ꯆꯥꯐꯝꯗꯒꯤ ꯊꯣꯛꯂꯦ꯫ ꯑꯗꯣ ꯕꯁ ꯇꯣꯡꯅꯕ ꯍꯥꯏꯅꯅꯦ, ꯃꯊꯛ ꯀꯥꯈꯠꯂꯒ ꯂꯥꯛꯑꯦꯕꯀꯣ꯫ ꯃꯣꯏꯗꯤ ꯂꯝꯕꯤ ꯑꯃꯗꯤ ꯂꯝꯕꯤ ꯑꯃ ꯆꯠꯄꯁꯦ ꯃꯊꯛ ꯀꯥꯈꯠꯂꯒ ꯆꯠꯂꯦꯕ꯫ ꯌꯥꯝ ꯋꯥꯖꯩꯌꯦꯕ ꯑꯩꯉꯣꯟꯗꯀꯣ ꯃꯌꯥꯝ꯫ ꯑꯗꯣ ꯂꯝꯕꯤꯗ ꯑꯊꯨꯝꯕ ꯆꯥꯔ ꯆꯥꯔ ꯂꯥꯛꯏꯅꯦꯕꯀꯣ꯫ ꯑꯗꯣ ꯃꯌꯥꯝ ꯍꯧꯖꯤꯛ ꯕꯕꯥ ꯍꯣꯏꯗ ꯆꯪꯉꯨꯔꯦꯕꯀꯣ꯫ ꯆꯪꯉꯨꯔꯒ ꯑꯗꯨꯝ ꯃꯅꯨꯡꯗ ꯎꯠꯄ ꯉꯝꯃꯛꯇ꯭ꯔꯦ꯫ ꯑꯗꯣ ꯍꯧꯖꯤꯛ ꯕꯕꯥꯅ ꯑꯩꯈꯣꯏꯗ ꯊꯤꯟꯗꯣꯛꯄꯤꯔꯦ ꯍꯥꯏꯕꯅꯦꯀꯣ꯫ ꯑꯗꯨꯝ ꯀꯩꯅꯣ ꯇꯧꯔꯦ, ꯌꯥꯝ ꯀꯨꯏꯅ ꯂꯩꯔꯛꯇ꯭ꯔꯦꯕ꯫ ꯆꯥ ꯆꯥꯛꯈꯣꯝ ꯊꯛꯑꯒ ꯑꯗꯨꯝ ꯂꯥꯛꯑꯦ꯫ ꯑꯗꯣ ꯃꯌꯥꯝ ꯁꯤꯗꯒꯤ ꯄꯣꯠ ꯆꯩ ꯈꯔ ꯃꯣꯅꯣꯅ ꯌꯦꯡꯉꯤ꯫ ꯁꯤꯒ ꯄꯣꯠ ꯆꯩ ꯇꯨꯛꯇꯥꯛ ꯌꯥꯝ ꯍꯣꯡꯅ ꯐꯪꯉꯦꯕꯀꯣ꯫ ꯑꯗꯣ ꯃꯣꯅꯣ ꯈꯔ ꯌꯦꯡꯉꯤ꯫ ꯑꯗꯨ ꯌꯦꯡ ꯂꯣꯏꯔꯒ ꯌꯨꯝꯗ ꯑꯗꯨꯝ ꯌꯧꯔꯒ ꯃꯌꯥꯝ ꯎꯅꯔꯁꯤ꯫ ꯑꯗꯣ ꯃꯌꯥꯝ ꯑꯩꯈꯣꯏ ꯍꯧꯖꯤꯛ ꯌꯨꯝ ꯌꯧꯔꯦꯕꯀꯣ꯫ ꯑꯗꯣ ꯑꯩꯒꯤ ꯏꯆꯥꯅꯨꯄꯤ ꯑꯇꯣꯝꯕꯤ ꯁꯤꯂꯣꯡꯗ ꯂꯩꯕꯗꯣ, ꯑꯗꯣ ꯃꯥ ꯚꯤꯗꯤꯑꯣ ꯀꯣꯜ ꯇꯧꯔꯛꯑꯦꯕꯀꯣ꯫ ꯃꯣꯏ ꯃꯥꯝꯇꯣꯟ ꯍꯣꯏꯗ ꯂꯩꯔꯤꯉꯩꯗ ꯑꯃꯨꯛ ꯇꯧꯔꯛꯑꯝꯃꯦꯕ꯫ ꯑꯗꯣ ꯃꯥꯁꯨ ꯅꯨꯡꯉꯥꯏꯇ꯭ꯔꯤꯃꯤꯅꯀꯣ, ꯑꯩꯈꯣꯏ ꯆꯠꯂꯒ ꯃꯥ ꯆꯠ ꯐꯪꯗꯕꯗꯣ ꯃꯥ ꯃꯌꯥꯝ ꯋꯥꯔꯤ ꯁꯥꯟꯅꯔꯤ꯫ ꯑꯩꯅ ꯚꯤꯗꯤꯑꯣ ꯅꯝꯃꯤꯁꯦ ꯃꯥ ꯎꯗꯦꯕꯀꯣ꯫ ꯑꯗꯣ ꯃꯌꯥꯝ ꯀꯩꯅꯣ ꯇꯧꯔꯒꯦ, ꯉꯁꯤꯒꯤ ꯑꯣꯏꯅ ꯚꯤꯗꯤꯑꯣꯁꯤ ꯑꯗꯨꯝ ꯊꯝꯃꯒꯦ ꯃꯌꯥꯝ꯫ ꯅꯦꯛꯁꯇ ꯑꯃꯨꯛ ꯃꯌꯥꯝ ꯐꯪꯅꯔꯁꯦꯕꯀꯣ꯫ ꯉꯁꯤꯒꯤ ꯑꯣꯏꯅ ꯃꯌꯥꯝ ꯊꯝꯃꯒꯦ꯫